ꯆꯤꯡꯌꯦꯅꯤꯅ ꯄꯥꯏꯕ ꯌꯥꯗꯦ ꯏꯈꯨꯕꯨ ꯃꯨꯛꯕꯥꯡꯅ ꯃꯌꯥꯝ ꯄꯨꯟꯅ ꯏꯀꯣꯅꯣꯅ ꯈꯨꯔꯨꯝꯖꯔꯤ ꯉꯁꯤꯗꯤ ꯁꯣꯏꯕꯨꯝ ꯏꯔꯣꯝꯕꯒ ꯕꯤꯞꯀꯤ ꯃꯅꯨꯡ ꯁꯥꯡꯍꯧꯕꯒ ꯑꯣꯏꯅ ꯄꯨꯖꯔꯦ ꯑꯗꯨꯒ ꯆꯝꯐꯨꯠꯅꯦ ꯑꯗꯨꯗꯤ ꯃꯇꯝ ꯃꯥꯡꯍꯟꯗꯕꯤꯗ ꯆꯥꯕ ꯍꯧꯔꯁꯦ ꯁꯣꯏꯕꯨꯝ ꯏꯔꯣꯝꯕꯁꯦ ꯃꯣꯔꯣꯛꯇꯤ ꯐꯖꯅꯤ ꯈꯪꯉꯦ ꯃꯍꯥꯎꯁꯤꯗꯤ ꯀꯩꯅꯣ ꯍꯩ ꯑꯁ ꯃꯩ ꯆꯠꯂꯦ ꯆꯤꯡꯌꯦꯅꯤꯅ ꯄꯥꯏꯕ ꯌꯥꯗꯦ
모르기도 와. Sebelum minuman mau jadi wah. 맛이야. 먹을 배하네.
ꯃꯣꯔꯣꯛꯁꯤꯗ ꯃꯣꯔꯣꯛꯁꯦ ꯌꯥꯗ꯭ꯔꯦ ꯑꯗꯨꯗꯤ ꯆꯥꯕꯗ ꯂꯣꯏꯕꯅꯦ ꯃꯇꯥꯡꯗ ꯂꯣꯏꯁꯤꯟꯅꯕ ꯇꯧꯔꯒꯦ ꯃꯊꯪ ꯚꯤꯗꯤꯑꯣꯗ ꯅꯨꯡꯉꯥꯏꯕ ꯑꯃ ꯄꯨꯔꯛꯑꯒꯦ ꯌꯥꯗ꯭ꯔꯦ